ꯍꯟꯗꯛꯁꯨ ꯌꯥꯎꯁꯪꯒꯤ ꯊꯥꯕꯜ ꯁꯨꯃꯥꯡ ꯂꯤꯂꯥ ꯌꯥꯔꯔꯣꯏ꯫ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯊꯥꯕꯜ ꯆꯣꯡꯕꯅꯆꯤꯡꯕ ꯊꯧꯔꯝ ꯄꯥꯡꯊꯣꯛꯅꯕ ꯍꯧꯔꯕꯁꯨ ꯑꯃꯗꯤ ꯊꯥꯕꯜ ꯆꯣꯡꯕꯒ ꯃꯔꯤ ꯂꯩꯅꯅ ꯂꯩꯁꯥꯕꯤ ꯃꯆꯥꯁꯤꯡꯅ ꯂꯝꯕꯤꯗ ꯁꯦꯟ ꯈꯥꯏꯕ ꯍꯧꯔꯕꯁꯨ, ꯍꯟꯗꯛꯀꯤ ꯌꯥꯎꯁꯪ ꯑꯁꯤꯗꯗꯤ ꯃꯃꯥꯡꯒꯤ ꯆꯍꯤꯗ ꯇꯧꯈꯤꯕꯒꯨꯝꯅ ꯊꯥꯕꯜ ꯆꯣꯡꯕꯒꯤ ꯑꯌꯥꯕ ꯂꯩꯉꯥꯛꯅ ꯄꯤꯔꯣꯏꯗꯧꯔꯤ꯫ ꯍꯧꯈꯤꯕ ꯆꯍꯤ 2019ꯒꯤ ꯂꯣꯏꯁꯤꯜꯂꯝꯗꯥꯏꯗ ꯆꯥꯏꯅꯥꯒꯤ ꯋꯨꯍꯥꯟꯗ ꯀꯣꯚꯤꯗ-19ꯒꯤ ꯂꯥꯏꯅꯥ ꯁꯟꯗꯣꯔꯛꯇꯨꯅ ꯃꯥꯂꯦꯝ ꯁꯤꯟꯕ ꯊꯨꯡꯅ ꯁꯟꯗꯣꯔꯛꯄꯗ ꯃꯅꯤꯄꯨꯔꯁꯨ ꯌꯧꯁꯤꯜꯂꯛꯄꯗꯒꯤ ꯃꯃꯥꯡꯒꯤ ꯆꯍꯤꯒꯤ ꯌꯥꯎꯁꯪꯒꯤ ꯊꯥꯕꯜ ꯆꯣꯡꯕ ꯑꯃꯗꯤ ꯃꯤ ꯇꯤꯟꯕ ꯊꯧꯔꯝꯁꯤꯡ ꯑꯊꯤꯡꯕ ꯊꯝꯕꯇ ꯅꯠꯇꯅ ꯃꯤꯌꯥꯝꯅ ꯈꯪꯅ ꯄꯥꯡꯊꯣꯛꯅꯈꯤꯗ꯭ꯔꯕ ꯃꯇꯨꯡꯗ ꯍꯟꯗꯛꯀꯤ ꯆꯍꯤ ꯑꯁꯤꯗꯁꯨ ꯃꯤ ꯑꯃꯒ ꯑꯃꯒ ꯊꯦꯡꯅꯕ ꯃꯈꯜꯒꯤ ꯊꯧꯔꯝꯁꯤꯡ, ꯃꯔꯨꯑꯣꯏꯅ ꯌꯥꯎꯁꯪꯒꯤ ꯊꯥꯕꯜ ꯆꯣꯡꯕ ꯑꯃꯗꯤ ꯁꯨꯃꯥꯡ ꯂꯤꯂꯥꯅꯆꯤꯡꯕꯒꯤ ꯊꯧꯔꯝꯁꯤꯡ ꯑꯊꯤꯡꯕ ꯊꯝꯒꯗꯧꯔꯤ꯫ ꯀꯣꯚꯤꯗ-19ꯒꯤ ꯁ꯭ꯇꯦꯟꯗꯔꯗ ꯑꯣꯄꯔꯦꯇꯤꯡ ꯄ꯭ꯔꯣꯁꯤꯗ꯭ꯌꯨꯔ ꯑꯃꯗꯤ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯒꯤ ꯃꯇꯨꯡ ꯏꯟꯅ ꯌꯨꯝꯗꯒꯤ ꯃꯄꯥꯟ ꯍꯦꯛ ꯊꯣꯛꯂꯛꯄꯗ ꯃꯤꯌꯥꯝꯅ ꯅꯥꯇꯣꯟ ꯑꯃꯁꯨꯡ ꯆꯤꯟꯗ ꯈꯨꯝꯂꯒ ꯐꯦꯁ ꯃꯥꯁꯛ ꯎꯞꯀꯗꯕꯅꯤ꯫ ꯌꯥꯝꯅ ꯇꯣꯏꯅ ꯁꯥꯄꯣꯟ ꯑꯃꯗꯤ ꯏꯁꯤꯡ ꯁꯤꯖꯤꯟꯅꯗꯨꯅ ꯅꯠꯇ꯭ꯔꯒ ꯁꯦꯅꯤꯇꯥꯏꯖꯔ ꯁꯤꯖꯤꯟꯅꯗꯨꯅ ꯈꯨꯠꯁꯥ ꯁꯦꯡꯅ ꯍꯥꯝꯒꯗꯕꯅꯤ꯫ ꯃꯤ ꯑꯃꯒ ꯑꯃꯒ ꯐꯨꯠ 6ꯇꯒꯤ ꯇꯥꯗꯅ ꯂꯥꯞꯅꯕ ꯃꯈꯜꯒꯤ ꯁꯣꯁꯤꯌꯦꯜ ꯗꯤꯁꯇꯦꯟꯁ ꯊꯝꯒꯗꯕꯅꯤ ꯍꯥꯏꯕ ꯋꯥꯐꯝ ꯂꯩꯔꯤꯕꯅꯤ꯫ ꯑꯃꯔꯣꯝꯗ ꯂꯩꯕꯥꯛ ꯑꯁꯤꯒꯤ ꯁ꯭ꯇꯦꯠ ꯈꯔꯗ ꯀꯣꯚꯤꯗ-19ꯒꯤ ꯁꯦꯀꯦꯟ ꯋꯦꯕ ꯂꯥꯛꯇꯨꯅ ꯁ꯭ꯇꯦꯠ ꯈꯔꯗꯗꯤ ꯑꯀꯟꯕ ꯃꯑꯣꯡꯗ ꯆꯦꯛꯁꯤꯟ ꯊꯧꯔꯥꯡ ꯂꯧꯈꯠꯅꯕ ꯃꯔꯛꯇ ꯀꯣꯚꯤꯗ-19 ꯁꯟꯗꯣꯛꯂꯤꯕ ꯀꯣꯔꯣꯅꯥ ꯚꯥꯏꯔꯁꯀꯤ ꯑꯅꯧꯕ ꯃ꯭ꯌꯨꯇꯦꯟ ꯁ꯭ꯇ꯭ꯔꯦꯟꯁꯤꯡ ꯂꯩꯕꯥꯛ ꯑꯁꯤꯗꯁꯨ ꯌꯧꯔꯛꯄꯗꯒꯤ ꯑꯀꯟꯕ ꯆꯦꯛꯁꯤꯟ ꯊꯧꯔꯥꯡꯁꯤꯡ ꯂꯧꯈꯠꯄꯒꯤ ꯁꯔꯨꯛ ꯑꯃ ꯑꯣꯏꯅ ꯃꯍꯥꯔꯥꯁꯇ꯭ꯔ ꯑꯃꯁꯨꯡ ꯀꯦꯔꯂꯥ ꯌꯥꯎꯅ ꯁ꯭ꯇꯦꯠ ꯃꯉꯥꯗꯒꯤ ꯑꯦꯔꯣꯄ꯭ꯂꯦꯟ ꯇꯣꯡꯗꯨꯅ ꯂꯥꯛꯄꯁꯤꯡ ꯑꯦꯌꯥꯔꯄꯣꯔꯠꯇ ꯔꯦꯄꯤꯗ ꯑꯦꯟꯇꯤꯖꯦꯟ ꯇꯦꯁ, RAT ꯇꯧꯗꯨꯅ ꯃꯅꯤꯄꯨꯔꯗ ꯃꯈꯥ ꯇꯥꯅ ꯁꯟꯗꯣꯛꯄ ꯊꯤꯡꯅꯕ ꯑꯀꯟꯕ ꯊꯕꯛꯁꯤꯡ ꯂꯧꯈꯠꯇꯨꯅ ꯂꯥꯛꯂꯤꯕꯅꯤ꯫ ꯃꯔꯤ ꯂꯩꯅꯕ ꯋꯥꯐꯝ ꯑꯃꯅ, ꯃꯅꯤꯄꯨꯔꯗ ꯍꯥꯟꯅ ꯀꯣꯚꯤꯗ-19ꯒꯤ ꯑꯣꯏꯈꯤꯕ ꯐꯤꯕꯝꯗꯒꯤ ꯌꯥꯝꯅ ꯐꯒꯠꯂꯕꯁꯨ ꯄꯣꯖꯤꯇꯤꯚ ꯑꯣꯏꯕꯒꯤ ꯀꯦꯁꯇꯤ ꯂꯦꯞꯇꯅ ꯊꯦꯡꯅꯔꯤꯕꯅꯤ꯫ ꯍꯧꯈꯤꯕ ꯄꯨꯡ 24ꯒꯤ ꯃꯅꯨꯡꯗ ꯃꯅꯤꯄꯨꯔꯗ ꯃꯤꯑꯣꯏ ꯇꯔꯦꯠ ꯄꯣꯖꯤꯇꯤꯚ ꯑꯣꯏꯕ ꯊꯦꯡꯅꯈꯤꯕꯁꯨ ꯂꯩꯔꯕꯅꯤ꯫ ꯑꯁꯤꯒꯨꯝꯕ ꯐꯤꯕꯝ ꯑꯁꯤꯗ ꯃꯅꯤꯄꯨꯔꯗ ꯃꯤꯒ ꯃꯤꯒ ꯁꯣꯛꯅꯕ ꯃꯈꯜꯒꯤ ꯊꯧꯔꯝꯁꯤꯡ, ꯃꯔꯨꯑꯣꯏꯅ ꯌꯥꯎꯁꯪꯒꯤ ꯊꯥꯕꯜ ꯆꯣꯡꯕ ꯑꯃꯗꯤ ꯁꯨꯃꯥꯡ ꯂꯤꯂꯥꯒꯤ ꯊꯧꯔꯝꯅꯆꯤꯡꯕ ꯄꯥꯡꯊꯣꯛꯄꯗ ꯑꯌꯥꯕ ꯄꯤꯗꯅꯕ ꯊꯕꯛꯁꯤꯡ ꯂꯩꯉꯥꯛꯅ ꯂꯧꯈꯠꯂꯛꯄꯅꯤ꯫ ꯁ꯭ꯇꯦꯠꯀꯤ ꯆꯤꯐ ꯁꯦꯀ꯭ꯔꯦꯇꯔꯤꯁꯨ ꯑꯣꯏꯕ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯦꯌꯔꯄꯥꯔꯁꯟ ꯗꯥꯛꯇꯔ ꯔꯥꯖꯦꯁ ꯀꯨꯃꯥꯔꯅ ꯃꯥꯔꯆ 9ꯗ ꯁꯥꯏꯟ ꯇꯧꯗꯨꯅ ꯊꯣꯛꯂꯛꯄ ꯆꯦꯔꯣꯜ ꯑꯃꯒꯤ ꯃꯇꯨꯡ ꯏꯟꯅ, ꯊꯥꯕꯜ ꯆꯣꯡꯕ ꯑꯃꯗꯤ ꯁꯨꯃꯥꯡ ꯂꯤꯂꯥꯅꯆꯤꯡꯕ ꯃꯤꯒ ꯃꯤꯒ ꯊꯦꯡꯅꯕ ꯃꯈꯜꯒꯤ ꯊꯧꯔꯝꯁꯤꯡ ꯄꯥꯡꯊꯣꯛꯄꯗ ꯑꯌꯥꯕ ꯄꯤꯔꯣꯏ ꯍꯥꯏꯅ ꯐꯣꯡꯗꯣꯔꯛꯂꯤ꯫ ꯌꯥꯎꯁꯪꯒꯤ ꯁ꯭ꯄꯣꯔꯠꯀꯤ ꯊꯧꯔꯝꯁꯨ ꯃꯔꯤ ꯂꯩꯅꯕ ꯁ꯭ꯇꯦꯟꯗꯔꯗ ꯑꯣꯄꯔꯦꯇꯤꯡ ꯄ꯭ꯔꯣꯁꯤꯗ꯭ꯌꯨꯔ ꯉꯥꯛꯅ ꯄꯥꯡꯊꯣꯛꯀꯗꯕꯅꯤ ꯍꯥꯏꯅ ꯆꯦꯔꯣꯜ ꯑꯗꯨꯅ ꯐꯣꯡꯗꯣꯔꯛꯄꯒ ꯂꯣꯏꯅꯅ, ꯆꯦꯔꯣꯜ ꯑꯗꯨ ꯁ꯭ꯇꯦꯠ ꯑꯁꯤꯒꯤ ꯗꯤꯁꯇ꯭ꯔꯤꯛ ꯈꯨꯗꯤꯡꯃꯛꯀꯤ ꯗꯤꯄꯨꯇꯤ ꯀꯃꯤꯁꯅꯔ, DC ꯑꯃꯁꯨꯡ ꯁꯨꯄꯔꯤꯟꯇꯦꯟꯗꯦꯟꯠ ꯑꯣꯐ ꯄꯨꯂꯤꯁ, SPꯅꯆꯤꯡꯕꯗ ꯊꯥꯗꯨꯅ ꯃꯊꯛꯇ ꯄꯤꯔꯤꯕ ꯏꯟꯁꯇ꯭ꯔꯛꯁꯟꯁꯤꯡ ꯅꯤꯡꯊꯤꯅ ꯉꯥꯛꯅ ꯆꯠꯅꯅꯕꯁꯨ ꯈꯪꯍꯟꯈꯤ꯫ ꯃꯔꯤ ꯂꯩꯅꯕ ꯄꯥꯎ ꯑꯃ ꯑꯣꯏꯅ, ꯍꯧꯈꯤꯕ ꯄꯨꯡ 24ꯒꯤ ꯃꯅꯨꯡꯗ ꯃꯅꯤꯄꯨꯔꯗ ꯖꯦꯅꯔꯦꯜ ꯄꯣꯄꯨꯂꯦꯁꯟꯗꯒꯤ ꯅꯨꯄꯥ ꯃꯔꯤ, ꯅꯨꯄꯤ ꯑꯍꯨꯝ ꯄꯨꯟꯅ ꯃꯤꯑꯣꯏ ꯇꯔꯦꯠ ꯀꯣꯚꯤꯗ ꯄꯣꯖꯤꯇꯤꯚ ꯑꯣꯏꯈꯤ꯫ ꯑꯗꯨꯃꯛꯄꯨ ꯄꯨꯡ 24ꯒꯤ ꯃꯅꯨꯡꯗ ꯃꯤꯑꯣꯏ ꯑꯃꯠꯇ ꯀꯣꯚꯤꯗ-19ꯅ ꯂꯩꯈꯤꯗꯕꯒꯤ ꯔꯤꯄꯣꯔꯠ ꯂꯩꯇꯦ꯫ ꯍꯦꯜꯊ ꯗꯤꯄꯥꯔꯠꯃꯦꯟꯠꯀꯤ ꯋꯥꯉꯥꯡꯂꯣꯏꯁꯨ ꯑꯣꯏꯔꯤꯕ ꯑꯦꯗꯤꯁꯅꯦꯜ ꯗꯥꯏꯔꯦꯛꯇꯔ ꯍꯦꯜꯊ ꯗꯥꯛꯇꯔ ꯈꯣꯏꯔꯣꯝ ꯁꯁꯤꯀꯨꯃꯥꯔꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯃꯤꯑꯣꯏ ꯇꯔꯦꯠ ꯄꯣꯖꯤꯇꯤꯚ ꯑꯣꯏꯈꯤꯕ ꯑꯗꯨ ꯑꯦꯗꯚꯥꯟꯁ ꯍꯣꯁꯄꯤꯇꯥꯜꯗ ꯑꯃ, ꯔꯥꯖ ꯃꯦꯗꯤꯁꯤꯇꯤꯗ ꯑꯃ, ꯕꯥꯕꯤꯅꯥ ꯗꯥꯏꯒꯅꯣꯁꯇꯤꯛꯇ ꯑꯃ, ꯖꯤꯕꯟ ꯍꯣꯁꯄꯤꯇꯥꯜꯗ ꯑꯃ, ꯁꯤꯖ ꯍꯣꯁꯄꯤꯇꯥꯜꯗ ꯑꯃ, ꯕꯤꯁꯅꯨꯄꯨꯔꯗ ꯑꯃ ꯑꯃꯁꯨꯡ ꯁꯦꯅꯥꯄꯇꯤꯗ ꯑꯃꯅꯤ꯫ ꯖꯦꯅꯔꯦꯜ ꯄꯣꯄꯨꯂꯦꯁꯟꯗꯒꯤ ꯄꯣꯖꯤꯇꯤꯚ ꯑꯣꯏꯈꯤꯕ ꯃꯤꯑꯣꯏꯁꯤꯡ ꯑꯗꯨ ꯏꯝꯐꯥꯜ ꯏꯁꯇꯒꯤ ꯑꯃ, ꯏꯝꯐꯥꯜ ꯋꯦꯁꯇꯒꯤ ꯑꯅꯤ, ꯕꯤꯁꯅꯨꯄꯨꯔꯗ ꯑꯃ, ꯀꯛꯆꯤꯡꯗ ꯑꯃ, ꯁꯦꯅꯥꯄꯇꯤꯗ ꯑꯃ ꯑꯃꯁꯨꯡ ꯇꯦꯡꯅꯧꯄꯜꯗꯒꯤ ꯑꯃꯅꯤ꯫ ꯃꯈꯣꯏꯒꯤ ꯀꯟꯇꯦꯛ ꯇ꯭ꯔꯦꯁꯤꯡ ꯌꯥꯎꯅ ꯃꯦꯗꯤꯀꯦꯜꯒꯤ ꯑꯣꯏꯕ ꯗꯔꯀꯥꯔ ꯂꯩꯕ ꯊꯕꯛꯁꯤꯡ ꯂꯧꯈꯠꯂꯦ ꯍꯥꯏꯔꯤ꯫ ꯑꯃꯔꯣꯝꯗ, ꯍꯧꯈꯤꯕ ꯄꯨꯡ 24ꯒꯤ ꯃꯅꯨꯡꯗ ꯁ꯭ꯇꯦꯠ ꯑꯁꯤꯗ ꯀꯣꯚꯤꯗ-19ꯅ ꯃꯤꯑꯣꯏ ꯑꯃꯠꯇ ꯁꯤꯈꯤꯗꯦ꯫ ꯁ꯭ꯇꯦꯠ ꯑꯁꯤꯗ ꯉꯁꯤ ꯐꯥꯎꯕꯗ ꯀꯣꯚꯤꯗꯅ ꯂꯩꯈꯤꯗꯕ ꯃꯁꯤꯡ 373ꯅꯤ꯫ ꯗꯥꯛꯇꯔ ꯈꯣꯏꯔꯣꯝ ꯁꯁꯤꯀꯨꯃꯥꯔꯒꯤ ꯆꯦꯔꯣꯜ ꯑꯁꯤꯅ ꯃꯈꯥ ꯇꯥꯔꯗꯨꯅ, ꯍꯧꯈꯤꯕ ꯄꯨꯡ 24ꯁꯤꯗ ꯀꯣꯚꯤꯗꯇꯒꯤ ꯐꯗꯨꯅ ꯗꯤꯁꯆꯥꯔꯖ ꯇꯧꯈꯤꯕ ꯃꯤꯑꯣꯏ ꯑꯅꯤꯅꯤ꯫ ꯃꯈꯣꯏ ꯑꯅꯤꯃꯛ ꯍꯣꯝ ꯑꯥꯏꯁꯣꯂꯦꯁꯟꯗꯒꯤꯅꯤ꯫ ꯉꯁꯤ ꯐꯥꯎꯕꯗ ꯃꯅꯤꯄꯨꯔꯗ ꯀꯣꯚꯤꯗ-19 ꯄꯣꯖꯤꯇꯤꯚ ꯑꯣꯏꯈꯤꯕ ꯃꯁꯤꯡ 29,305ꯅꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯒꯤ 25,871 ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯇ 3,434ꯅꯤ꯫ ꯑꯗꯨꯒ ꯐꯒꯠꯈꯤꯕ ꯃꯁꯤꯡꯅ 28,897ꯅꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯒꯤ 25,468 ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯇ 3,429ꯅꯤ꯫ ꯍꯧꯖꯤꯛ ꯁ꯭ꯇꯦꯠ ꯑꯁꯤꯗ ꯂꯩꯔꯤꯕ ꯑꯦꯛꯇꯤꯚ ꯀꯦꯁ ꯃꯁꯤꯡ 35ꯅꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯗ 34 ꯑꯃꯁꯨꯡ ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜꯗ ꯑꯃꯅꯤ꯫ ꯐꯒꯠꯂꯛꯄꯒꯤ ꯆꯥꯡ ꯆꯥꯗ 98.60ꯅꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯉꯁꯤ ꯐꯥꯎꯕꯗ ꯃꯅꯤꯄꯨꯔꯗ ꯀꯣꯚꯤꯗ ꯚꯦꯛꯁꯤꯟ ꯀꯥꯞꯈꯤꯕ ꯃꯤꯑꯣꯏ ꯃꯁꯤꯡ 72,387 ꯁꯨꯈ꯭ꯔꯦ꯫ ꯃꯁꯤꯒꯤ ꯃꯅꯨꯡꯗ ꯍꯦꯜꯊ ꯀꯦꯌꯔ ꯋꯥꯔꯀꯔ ꯃꯁꯤꯡꯅ 30,551ꯅꯤ ꯍꯥꯏꯔꯤ꯫ ꯉꯔꯥꯡ ꯍꯤꯗꯥꯛ ꯀꯥꯞꯈꯤꯕ ꯃꯁꯤꯡꯅ 1,806ꯅꯤ ꯍꯥꯏꯔꯤ꯫ ꯑꯇꯣꯞꯄ ꯄꯥꯎ ꯑꯃꯅ, ꯃꯥꯔꯆ 15 ꯑꯃꯁꯨꯡ 16ꯇ ꯕꯦꯡꯛꯁꯤꯡ ꯃꯊꯧ ꯂꯦꯞꯀꯗꯧꯔꯤ꯫ ꯁꯦꯟꯇ꯭ꯔꯦꯜ ꯒꯚꯔꯟꯃꯦꯟꯠꯀꯤ ꯗꯤꯁꯏꯟꯚꯦꯁꯠꯃꯦꯟꯠ ꯄ꯭ꯂꯥꯟꯒꯤ ꯁꯔꯨꯛ ꯑꯃ ꯑꯣꯏꯅ ꯄꯕ꯭ꯂꯤꯛ ꯁꯦꯛꯇꯔ ꯕꯦꯡꯛꯁꯤꯡ, PSB, privatise ꯇꯧꯅꯕꯒꯤ ꯊꯧꯔꯥꯡ ꯌꯥꯅꯤꯡꯗꯕ ꯎꯠꯇꯨꯅ ꯊꯥ ꯑꯁꯤꯒꯤ 15 ꯑꯃꯁꯨꯡ 16ꯇ ꯂꯩꯕꯥꯛ ꯁꯤꯟꯕ ꯊꯨꯡꯅ ꯏꯝꯄ꯭ꯂꯣꯌꯤ ꯑꯃꯁꯨꯡ ꯑꯣꯐꯤꯁꯥꯔꯁꯤꯡꯅ ꯁ꯭ꯇ꯭ꯔꯥꯏꯛ ꯇꯧꯒꯅꯤ ꯍꯥꯏꯔꯤ꯫ ꯁ꯭ꯇꯦꯠ ꯕꯦꯡꯛ ꯑꯣꯐ ꯏꯟꯗꯤꯌꯥ ꯏꯝꯐꯥꯜ ꯕ꯭ꯔꯥꯟꯆꯇ ꯉꯔꯥꯡ ꯅꯨꯡꯊꯤꯜ ꯄꯥꯎꯒꯤ ꯃꯤꯐꯝ ꯑꯃꯗ ꯕꯦꯡꯛ ꯌꯨꯅꯤꯌꯟ ꯃꯥꯄꯟꯒꯤ ꯑꯄꯨꯟꯕ ꯂꯨꯞ ꯑꯃ ꯑꯣꯏꯔꯤꯕ United Forum of Bank Unions, UFBUꯒꯤ ꯃꯅꯤꯄꯨꯔ state ꯀꯃꯤꯇꯤꯒꯤ convener L ꯃꯩꯄꯥꯛ ꯃꯤꯇꯩꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏ, ꯐꯥꯏꯅꯥꯟꯁ ꯃꯤꯅꯤꯁꯇꯔꯅ ꯍꯟꯗꯛꯇ ꯄꯥꯔꯂꯥꯃꯦꯟꯠꯇ ꯌꯨꯅꯤꯌꯟ ꯕꯖꯦꯠ ꯂꯥꯟꯊꯣꯛꯄꯒ ꯂꯣꯏꯅꯅ ꯐꯣꯡꯗꯣꯛꯈꯤꯕ ꯋꯥꯐꯝꯁꯤꯡꯒꯤ ꯃꯅꯨꯡꯗ PSB ꯑꯅꯤ ꯄ꯭ꯔꯥꯏꯚꯦꯇꯥꯏꯖ ꯇꯧꯕ ꯌꯥꯎꯔꯤ꯫ ꯕꯦꯡꯛ ꯑꯅꯤ ꯑꯗꯨꯒꯤ ꯃꯃꯤꯡ ꯄꯟꯈꯤꯗꯦ, ꯑꯗꯨꯕꯨ ꯕꯦꯡꯛ ꯑꯣꯐ ꯕꯣꯔꯣꯗꯥ ꯑꯃꯗꯤ ꯄꯟꯖꯥꯕ ꯅꯦꯁꯅꯦꯜ ꯕꯦꯡꯛ ꯑꯣꯏꯒꯅꯤ ꯊꯥꯖꯅꯔꯤ꯫ ꯃꯁꯤꯒꯤ ꯃꯊꯛꯇ ꯖꯦꯅꯔꯦꯜ ꯏꯟꯁꯨꯔꯦꯟꯁ ꯀꯝꯄꯅꯤ, ꯍꯥꯏꯕꯗꯤ Life Insurance Corporation of India ꯑꯣꯏꯕ ꯌꯥꯏ꯫ ꯍꯥꯏꯔꯤꯕꯁꯤꯁꯨ ꯗꯤꯁꯏꯟꯚꯦꯁꯠꯃꯦꯟꯠ ꯇꯧꯕ ꯏꯟꯁꯨꯔꯦꯟꯁ ꯌꯥꯎꯅ ꯑꯇꯩ ꯁꯦꯛꯇꯔꯗ FDIꯒꯤ ꯆꯥꯡꯗ ꯍꯥꯟꯅ ꯆꯥꯗ 49 ꯑꯣꯏꯔꯝꯕꯗꯒꯤ ꯆꯥꯗ 74 ꯐꯥꯎꯕ ꯍꯦꯟꯒꯠꯄ ꯑꯃꯗꯤ ꯄꯕ꯭ꯂꯤꯛ ꯁꯦꯛꯇꯔ ꯑꯟꯗꯔꯇꯦꯀꯤꯡꯁꯤꯡ ꯌꯣꯟꯊꯣꯛꯄꯒꯤ ꯋꯥꯐꯝꯁꯨ ꯐꯥꯏꯅꯥꯟꯁ ꯃꯤꯅꯤꯁꯇꯔꯅ ꯄꯟꯈꯤ꯫ ꯐꯥꯏꯅꯥꯟꯁ ꯃꯤꯅꯤꯁꯇꯔꯒꯤ ꯋꯥꯐꯝꯁꯤꯡ ꯑꯗꯨꯒꯤ ꯃꯇꯨꯡ ꯏꯟꯅ, ꯃꯃꯥꯡ ꯊꯥꯒꯤ 9ꯗ ꯍꯥꯏꯗ꯭ꯔꯕꯥꯗꯇ ꯄꯥꯡꯊꯣꯛꯈꯤꯕ UFB ꯃꯤꯐꯝꯅ ꯂꯩꯕꯥꯛ ꯁꯤꯟꯕ ꯊꯨꯡꯅ ꯁ꯭ꯇ꯭ꯔꯥꯏꯛ ꯇꯧꯕꯒꯤ ꯋꯥꯔꯦꯞ ꯑꯁꯤ ꯂꯧꯈꯤꯕꯅꯤ꯫ ꯂꯩꯕꯥꯛ ꯑꯁꯤꯒꯤ ꯕꯦꯡꯛꯁꯤꯡꯒꯤ ꯑꯣꯐꯤꯁꯥꯔ ꯑꯃꯁꯨꯡ ꯏꯝꯄ꯭ꯂꯣꯌꯤ ꯆꯥꯗ 100 ꯀꯣꯟꯁꯤꯜꯂꯦ ꯍꯥꯏꯕ ꯌꯥꯔꯕ UFBUꯅ ꯃꯈꯥ ꯇꯥꯅ ꯐꯦꯕ꯭ꯔꯨꯋꯥꯔꯤ 14ꯗꯒꯤ ꯃꯥꯔꯆ 16 ꯐꯥꯎꯕ ꯇꯣꯉꯥꯟ ꯇꯣꯉꯥꯟꯕ ꯃꯈꯜꯒꯤ ꯈꯣꯡꯖꯪꯁꯤꯡ ꯆꯪꯁꯤꯟꯅꯕ ꯋꯥꯔꯦꯞꯁꯨ ꯂꯧꯈꯤ ꯑꯃꯗꯤ ꯍꯧꯖꯤꯛ ꯆꯠꯊꯅꯕꯁꯨ ꯌꯥꯎꯔꯤ ꯍꯥꯏꯅ ꯃꯍꯥꯛꯅ ꯃꯈꯥ ꯇꯥꯈꯤ꯫ UFBU ꯃꯅꯤꯄꯨꯔꯒꯤ ꯀꯟꯚꯦꯅꯔ L ꯃꯥꯏꯄꯥꯛꯅ ꯍꯥꯏ, ꯍꯧꯖꯤꯛ ꯂꯥꯛꯀꯗꯧꯔꯤꯕ ꯃꯤꯐꯝ ꯑꯁꯤ ꯀꯁꯇꯃꯔꯁꯤꯡꯗ, ꯃꯄꯨꯡ ꯑꯣꯏꯅ ꯃꯤꯆꯝ ꯃꯤꯌꯥꯝꯗ ꯍꯦꯟꯅ ꯑꯋꯥꯕ ꯄꯤꯒꯗꯕ ꯑꯃꯅꯤ, ꯃꯔꯝꯗꯤ PSBꯁꯤꯡ ꯑꯁꯤ ꯅꯦꯁꯟ ꯕꯤꯜꯗꯔꯅꯤ ꯍꯥꯏꯔꯤꯕꯅꯤ꯫ PSBꯁꯤꯡ ꯄ꯭ꯔꯥꯏꯚꯦꯇꯥꯏꯖ ꯇꯧꯕ ꯍꯥꯏꯕꯁꯤ ꯃꯤꯆꯝ ꯃꯤꯌꯥꯝꯅ ꯌꯥꯝꯅ ꯋꯥꯅ ꯇꯥꯟꯖꯕ ꯁꯦꯟꯐꯝ ꯁꯦꯟꯗꯣꯡ ꯈꯛꯇꯃꯛ ꯎꯕ ꯂꯅꯥꯏ ꯀꯥꯡꯕꯨꯗ ꯄꯤꯊꯣꯛꯄꯒ ꯄꯥꯡꯈꯛꯅꯤ꯫ ꯑꯦꯒ꯭ꯔꯤꯀꯜꯆꯔ ꯑꯦꯟꯗ ꯑꯦꯂꯥꯏꯗ, MSME ꯑꯃꯗꯤ ꯑꯇꯩ ꯄ꯭ꯔꯥꯏꯌꯣꯔꯤꯇꯤ ꯁꯦꯛꯇꯔꯁꯤꯡꯗ ꯄꯤꯕ ꯂꯣꯟ ꯊꯤꯡꯖꯤꯟꯈ꯭ꯔꯒꯅꯤ꯫ ꯔꯤꯀ꯭ꯔꯨꯠꯃꯦꯟꯠ ꯑꯃꯗꯤ ꯄ꯭ꯔꯃꯣꯁꯟꯗ ꯊꯝꯂꯝꯕ ꯔꯤꯖꯔꯚꯦꯁꯟ ꯆꯠꯅꯔꯔꯣꯏ ꯑꯃꯗꯤ ꯀꯟꯇ꯭ꯔꯦꯛꯀꯤ ꯃꯑꯣꯡꯗ ꯊꯕꯛ ꯍꯦꯟꯅ ꯍꯥꯞꯂꯛꯇꯨꯅ ꯖꯣꯕ ꯁꯦꯀ꯭ꯌꯨꯔꯤꯇꯤ ꯂꯩꯔꯔꯣꯏ꯫ ꯑꯃꯔꯣꯝꯗ ꯒꯚꯔꯟꯃꯦꯟꯠꯀꯤ ꯊꯧꯔꯥꯡꯁꯤꯡ ꯑꯁꯤꯅ ꯁꯦꯟꯖꯥꯎ ꯄꯥꯏꯕ ꯀꯣꯔꯄꯣꯔꯦꯁꯟꯁꯤꯡꯒꯤꯗꯤ ꯑꯍꯦꯟꯕ ꯈꯨꯗꯣꯡꯆꯥꯕ ꯄꯤꯒꯅꯤ꯫ ꯃꯇꯝ ꯑꯃꯗ ꯕꯦꯡꯛꯁꯤꯡ ꯑꯁꯤ ꯅꯦꯁꯟ ꯕꯤꯜꯗꯤꯡꯗ ꯏꯌꯥꯎ ꯌꯥꯎꯗꯦ ꯍꯥꯏꯗꯨꯅ ꯅꯦꯁꯅꯦꯂꯥꯏꯖ ꯇꯧꯈꯤ, ꯑꯗꯨꯕꯨ ꯍꯧꯖꯤꯛꯇꯤ ꯃꯗꯨꯒ ꯑꯣꯟꯅ ꯇꯩꯅꯕ ꯑꯃꯗꯤ ꯍꯦꯟꯅ ꯐꯤꯕꯝ ꯁꯣꯛꯆꯤꯜꯂꯒꯗꯕ ꯊꯧꯑꯣꯡ ꯑꯃ ꯆꯠꯊꯔꯛꯄ ꯑꯁꯤ ꯌꯥꯝꯅ ꯂꯥꯏꯕꯛ ꯊꯤꯕꯅꯤ ꯍꯥꯏꯅꯁꯨ ꯃꯍꯥꯛꯅ ꯐꯣꯡꯗꯣꯛꯈꯤ꯫ ꯄꯥꯎꯒꯤ ꯃꯤꯐꯝ ꯑꯗꯨꯗ ꯁꯔꯨꯛ ꯌꯥꯔꯗꯨꯅ UFBUꯒꯤ ꯀꯟꯁꯇꯤꯇ꯭ꯌꯨꯠ ꯃꯦꯝꯕꯔ ꯑꯃ ꯑꯣꯏꯔꯤꯕ All India Bank Officers Confederation ꯃꯅꯤꯄꯨꯔꯒꯤ ꯃꯔꯨꯑꯣꯏꯕ ꯊꯧꯃꯤ ꯃꯌꯥꯡꯂꯥꯡꯕꯝ ꯅꯤꯃꯥꯏꯅ ꯍꯥꯏ, ꯃꯥꯔꯆ 13 ꯑꯃꯁꯨꯡ 14 ꯑꯁꯤ ꯑꯅꯤꯁꯨꯕ ꯊꯥꯡꯖ ꯑꯃꯗꯤ ꯅꯣꯡꯃꯥꯏꯖꯤꯡꯒꯤ ꯁꯨꯇꯤ ꯂꯩꯕꯅ ꯅꯨꯃꯤꯠ 4ꯅꯤꯗꯤ ꯑꯩꯈꯣꯏꯅ ꯃꯤꯌꯥꯝꯒꯤ ꯊꯧꯒꯜ ꯇꯧꯕ ꯉꯝꯂꯔꯣꯏ꯫ ꯏꯁꯥꯒꯤ ꯑꯆꯤꯟꯕ ꯑꯃꯗꯤ ꯇꯉꯥꯏꯐꯗꯕ ꯂꯩꯅꯔꯒꯗꯤ ꯃꯥꯡꯖꯧꯅꯅ ꯇ꯭ꯔꯥꯟꯖꯦꯛꯁꯟ ꯇꯧꯕꯤꯅꯕ ꯄꯥꯎꯖꯦꯜ ꯑꯁꯤ ꯄꯤꯖꯔꯤ꯫ ꯑꯩꯈꯣꯏꯒꯤ ꯈꯣꯡꯖꯪ ꯑꯁꯤꯕꯨ ꯃꯤꯌꯥꯝꯅ ꯁꯧꯒꯠꯄꯤꯅꯕ ꯍꯥꯏꯖꯔꯤ ꯍꯥꯏꯅ ꯃꯍꯥꯛꯅ ꯃꯈꯥ ꯇꯥꯈꯤ꯫